ꯄꯥꯔꯤꯒꯤ ꯐꯣꯟꯗꯨ ꯄꯥꯏꯗꯨꯅ ꯅꯤꯡꯊꯦꯝꯅ ꯃꯌꯥꯝ ꯃꯃꯥꯡꯗꯨꯗ ꯀꯣꯏꯂꯥꯎ ꯂꯥꯎꯍꯧꯔꯤ꯫ ꯄꯥꯔꯤꯗꯨ ꯀꯗꯣꯝꯗ ꯆꯠꯈ꯭ꯔꯦ ꯍꯥꯏꯕꯁꯨ ꯃꯌꯦꯛ ꯁꯦꯡꯅ ꯎꯍꯧꯗ꯫ ꯐꯣꯟꯗꯨꯗ ꯄꯥꯔꯤꯅ ꯎꯠꯂꯝꯈꯤꯕ ꯍꯦꯃꯥ ꯌꯥꯎꯕ ꯚꯤꯗꯤꯑꯣ ꯃꯇꯦꯛ ꯑꯃꯗꯨ ꯌꯦꯡꯂꯤꯉꯩ ꯃꯥꯁꯨ ꯚꯥꯞ ꯑꯣꯏꯍꯧꯗ꯭ꯔꯦ꯫ ꯅꯨꯃꯤꯠꯇꯨꯃ ꯂꯩꯊꯍꯟꯗꯨꯅ ꯂꯩꯍꯜꯂꯨꯕ ꯀꯔꯤ ꯀꯥꯟꯅꯔꯨꯕ? ꯍꯧꯒꯠꯈ꯭ꯔꯁꯤ꯫ ꯃꯊꯪꯒꯤ ꯅꯨꯃꯤꯠꯇꯨ ꯅꯨꯃꯤꯗꯥꯡ ꯋꯥꯏꯔꯝ ꯑꯣꯏꯁꯤꯟꯈ꯭ꯔꯦ꯫ ꯑꯌꯨꯛ ꯅꯨꯡꯊꯤꯜ ꯀꯔꯝ ꯍꯧꯈꯤ ꯈꯪꯍꯧꯕ ꯅꯠꯇ꯭ꯔꯦ ꯄꯥꯔꯤ ꯃꯥꯗꯤ꯫ ꯈꯔ ꯃꯅꯨꯡ ꯍꯟꯁꯤꯟꯕ ꯃꯐꯝ ꯑꯃꯗ ꯄꯥꯔꯤꯗꯣ ꯂꯥꯛꯄꯅꯤ꯫ ꯑꯇꯩ ꯅꯛꯅꯕꯗ ꯂꯩꯕ ꯃꯐꯝ ꯈꯔꯗꯁꯨ ꯃꯥ ꯌꯧꯔꯨꯔꯦ꯫ ꯅꯤꯡꯊꯦꯝꯅ ꯃꯇꯨꯡ ꯏꯜꯂꯛꯄꯅꯤ꯫ ꯍꯥꯏꯗꯨꯅꯤ, ꯅꯤꯡꯊꯦꯝꯗꯨ ꯏꯆꯦꯟ ꯆꯦꯟꯅꯔꯦ, ꯏꯋꯥ ꯋꯥꯔꯦ꯫ ꯔꯤꯂꯤꯐ ꯀꯦꯝꯞ ꯑꯗꯨꯒꯤ ꯑꯣꯔꯒꯅꯥꯏꯖꯔꯁꯤꯡꯒ ꯋꯥꯔꯤ ꯋꯥꯇꯥꯏ ꯉꯥꯏꯍꯥꯛ ꯁꯥꯟꯅꯔꯕ ꯃꯇꯨꯡꯗ ꯅꯨꯄꯥ ꯑꯅꯤꯗꯨ ꯊꯣꯛꯂꯛꯃꯤꯟꯅꯩ꯫ ꯂꯝꯕꯤ ꯃꯌꯥꯏ ꯌꯧꯁꯤꯜꯂꯛꯄꯒ ꯄꯥꯔꯤꯗꯣ ꯋꯥꯔꯛꯂꯕ꯭ꯔꯥ ꯆꯞ ꯂꯦꯞ, ꯂꯝꯕꯤ ꯃꯥꯏꯀꯩ ꯑꯃꯗ ꯆꯨꯝꯗ꯭ꯔꯤꯡ ꯌꯦꯡ ꯂꯩꯈꯤꯕ꯫ ꯅꯤꯡꯊꯦꯝꯅ ꯄꯣꯀꯦꯠꯇꯒꯤ ꯔꯨꯃꯥꯜ ꯑꯃ ꯂꯧꯊꯣꯛ, ꯃꯃꯥꯏ ꯃꯔꯥꯏꯕꯛ ꯍꯨꯃꯥꯡꯗꯣ ꯍꯟꯗꯣꯛꯏ꯫ ꯄꯥꯔꯤꯗ ꯌꯦꯡꯉꯒ, "ꯄꯥꯔꯤ, ꯀꯔꯝ ꯇꯧꯅꯤ ꯁꯤꯗꯤ? ꯍꯪꯕ ꯌꯥꯕ ꯍꯪꯉꯦ ꯉꯁꯤꯁꯨ꯫ ꯑꯗꯨꯕꯨ ꯀꯔꯤ ꯀꯥꯟꯅꯔꯤꯕ? ꯉꯔꯥꯡ ꯅꯝꯕꯣꯜ ꯕꯖꯥꯔꯗ ꯋꯥꯀꯟ ꯃꯤꯐꯝ ꯂꯥꯛꯑꯝꯕ ꯅꯨꯄꯤꯁꯤꯡ ꯑꯗꯨꯗꯤ ꯀꯩꯊꯦꯜ ꯏꯃꯥ ꯏꯕꯦꯟꯁꯤꯡꯁꯨ ꯌꯥꯎꯏ꯫ ꯑꯗꯨꯒ ꯇꯣꯉꯥꯟ ꯇꯣꯉꯥꯟꯕ ꯃꯐꯝꯗ ꯂꯩꯔꯤꯕ ꯔꯤꯂꯤꯐ ꯀꯦꯝꯞꯁꯤꯡꯗ ꯂꯩꯔꯤꯕ ꯅꯨꯄꯤꯁꯤꯡꯁꯨ ꯄꯨꯂꯞ ꯄꯨꯟꯁꯤꯟꯗꯨꯅ ꯌꯥꯎꯈꯤ ꯍꯥꯏ꯫ ꯁꯤꯅ ꯇꯥꯛꯄꯗꯤ ꯍꯦꯃꯥꯗꯣ ꯔꯤꯂꯤꯐ ꯀꯦꯝꯞꯇꯒꯤ ꯂꯥꯛꯄ ꯑꯣꯏꯔꯝꯕ ꯇꯥꯏ꯫ ꯀꯔꯝꯕ ꯃꯐꯝꯗ ꯃꯥ ꯂꯩꯔꯤꯕꯅꯣ ꯍꯥꯏꯕꯁꯨ ꯇꯪꯗꯥꯡꯕꯁꯨ ꯐꯪꯕ ꯉꯝꯗꯦ꯫ ꯀꯝꯗꯧꯅꯤ? ꯍꯪꯕ ꯌꯥꯕꯗꯤ ꯍꯪꯂꯦ, ꯃꯥꯕꯨ ꯊꯤꯕ ꯌꯥꯕꯗꯤ ꯊꯤꯔꯦ, ꯑꯗꯨꯕꯨ ꯐꯪꯕ ꯀꯧꯕꯗꯤ ꯂꯩꯇꯦ꯫" ꯄꯥꯔꯤ ꯃꯈꯣꯡ ꯊꯥꯡꯕ ꯍꯧꯈꯤ꯫ "ꯊꯦꯝꯕ, ꯁꯤꯗ ꯃꯈꯥ ꯇꯥꯅ ꯂꯩꯊꯕ ꯀꯥꯟꯅꯔꯣꯏ꯫ ꯊꯦꯝꯕ, ꯍꯟꯈꯤꯕꯅ ꯐꯔꯦ꯫ ꯅꯨꯃꯤꯠ ꯇꯥꯈꯤꯗꯧꯔꯤ꯫ ꯃꯥꯕꯣꯛꯅ ꯀꯣꯜ ꯇꯧꯔꯛꯄꯅ ꯌꯥꯗ꯭ꯔꯦ꯫ ꯌꯨꯝꯗ ꯍꯟꯈ꯭ꯔꯁꯤ ꯉꯁꯤꯒꯤꯗꯤ꯫ ꯅꯠꯇꯦ, ꯍꯧꯖꯤꯛꯄꯨ ꯀꯗꯥꯏꯗ ꯑꯃꯨꯛ ꯆꯠꯂꯨꯗꯧꯔꯤꯕꯅꯣꯅꯦ?" "ꯅꯪ ꯌꯨꯝꯗ ꯍꯟꯈ꯭ꯔꯣ꯫ ꯅꯪꯗꯤ ꯀꯗꯣꯝꯗ ꯑꯃꯨꯛ ꯆꯠꯐꯝ ꯂꯩꯔꯤꯕꯒꯦ?" "ꯃꯥꯕꯨ ꯊꯤꯔꯨꯒꯦ꯫" "ꯑꯦ, ꯅꯪꯕꯨ ꯈꯖꯤꯛꯇꯗꯤ ꯒ꯭ꯌꯥꯟ ꯇꯥꯔꯣꯕ꯫ ꯄꯥꯔꯤ, ꯀꯗꯥꯏꯗ? ꯃꯣꯏꯔꯥꯡ, ꯕꯤꯁꯅꯨꯄꯨꯔ, ꯅꯝꯕꯣꯜ, ꯏꯝꯐꯥꯜꯗ ꯂꯩꯔꯤꯕ ꯔꯤꯂꯤꯐ ꯀꯦꯝꯞꯁꯤꯡꯁꯤꯗꯤ ꯃꯁꯤꯡ ꯊꯨꯡꯂꯦ꯫ ꯍꯪꯂꯨꯕ ꯈꯨꯗꯤꯡ ꯊꯣꯏꯕꯤꯗꯤ ꯌꯥꯎꯔꯝꯗꯦ꯫ ꯄꯨꯄꯨ ꯁꯅꯥꯍꯜꯁꯨ ꯌꯥꯎꯔꯝꯗꯦ꯫ ꯃꯥꯂꯣꯝꯂꯣꯝꯗꯁꯨ ꯊꯤꯔꯨꯔꯦ꯫ ꯑꯇꯩ ꯃꯐꯝꯁꯤꯡ ꯄꯥꯎ ꯂꯧꯕ ꯌꯥꯕ ꯂꯧꯔꯦ꯫ ꯑꯗꯨꯕꯨ ꯊꯣꯏꯕꯤꯗꯤ ꯐꯪꯗꯦꯅꯦ ꯄꯔꯦ꯫ ꯅꯪꯅ ꯀꯗꯥꯏꯗ ꯑꯃꯨꯛ ꯃꯥꯕꯨ ꯊꯤꯔꯨꯒꯅꯤ?" "ꯉꯔꯥꯡ ꯅꯝꯕꯣꯜꯂꯣꯝꯗ ꯂꯥꯛꯑꯝꯃꯤꯕꯗꯨꯅꯤ ꯊꯣꯏꯗꯣ꯫ ꯃꯥ ꯂꯩꯕꯨꯗꯤ ꯂꯩꯔꯤꯗ꯫ ꯁ꯭ꯋꯥꯏ ꯑꯅꯛꯄꯁꯤꯗ ꯑꯃꯨꯛ ꯍꯟꯁꯤꯟꯅ ꯂꯥꯛꯄꯁꯨ ꯌꯥꯏ꯫" "ꯑꯁ, ꯄꯥꯔꯤ, ꯅꯨꯃꯤꯠ ꯇꯥꯗꯧꯔꯦ ꯍꯥꯏ ꯋꯥꯅꯤ꯫" "ꯀꯩꯗꯧꯋꯦ ꯍꯥꯏꯕꯒꯦꯅꯦ ꯊꯦꯝꯕ?" "ꯀꯔꯤꯅꯣ ꯄꯥꯔꯤ? ꯅꯍꯥꯟꯋꯥꯏ ꯏꯆꯜ ꯍꯦꯃꯥꯅ ꯍꯥꯏꯔꯝꯕꯗꯨ ꯆꯨꯝꯃꯤꯗꯅ꯫ ꯍꯥꯏꯅ ꯇꯥꯟꯅꯕ ꯁꯨꯡꯌꯥ ꯌꯥꯗꯦ ꯅꯪꯉꯣ꯫ ꯔꯥꯕꯣꯟꯗ ꯔꯥꯕꯣꯟꯅꯤꯅꯦ꯫" ꯄꯥꯔꯤ ꯇꯨꯃꯤꯟ ꯂꯩꯈꯤ, ꯃꯃꯥꯏ ꯂꯩꯊꯣꯛꯈꯤ꯫ ꯑꯗꯨꯝꯅ ꯅꯤꯡꯊꯦꯝꯅ ꯍꯧꯈꯤꯕꯗ ꯁꯣꯟꯅꯈꯤꯕ ꯋꯥꯍꯩ ꯑꯃ ꯑꯗꯨꯝꯅ ꯍꯥꯏꯔꯛꯄ, ꯍꯥꯟꯅꯒꯤ ꯃꯁꯥꯒꯤ ꯃꯔꯥꯜ ꯑꯗꯨꯗꯒꯤ ꯃꯔꯥꯜ ꯑꯍꯦꯟꯕ ꯑꯃ ꯍꯥꯞꯆꯤꯜꯂꯛꯄꯒꯨꯝꯂꯦ꯫ ꯍꯥꯏꯐꯝ ꯈꯪꯗꯦ, ꯇꯧꯐꯝ ꯈꯪꯗꯦ ꯃꯥ꯫ "ꯐꯔꯦꯁꯦ, ꯑꯩ ꯔꯥꯕꯣꯅꯤꯕꯣ, ꯑꯩꯁꯨ ꯂꯥꯛꯀꯦ꯫ ꯀꯗꯣꯝꯗ ꯆꯠꯁꯤꯒꯦ?" ꯍꯦꯃꯥꯒꯤ ꯉꯔꯥꯡꯒꯤ ꯄꯥꯎꯗ ꯌꯥꯎꯔꯛꯈꯤꯕ ꯃꯁꯛꯇꯨꯁꯨ ꯎꯠꯇꯨꯅ ꯑꯩꯅ ꯈꯪꯅ ꯆꯥꯟꯅꯕꯗ ꯃꯥꯕꯨ ꯎꯕ ꯈꯪꯕ ꯌꯥꯎꯔꯒꯗꯤ ꯄꯥꯎ ꯄꯤꯕꯤꯔꯛꯎꯅ ꯍꯥꯏꯈꯤꯕꯅꯤ꯫ ꯃꯈꯣꯏ ꯑꯃꯅ ꯄꯥꯎ ꯄꯤꯔꯛꯄꯁꯨ ꯌꯥꯔꯤꯗꯅ꯫ "ꯊꯦꯝꯕ, ꯃꯥ ꯀꯞꯈꯤ ꯉꯔꯥꯡ꯫ ꯑꯩꯅ ꯌꯨꯝꯗꯨꯗꯒꯤ ꯏꯈꯣꯡꯁꯤ ꯊꯥꯡꯗꯣꯛꯇꯨꯅ ꯍꯟꯅ ꯌꯦꯡꯂꯝꯗ ꯆꯠꯈꯤꯕ ꯅꯨꯃꯤꯠꯇꯨꯗꯁꯨ ꯊꯣꯏꯕꯤꯗꯣ ꯇꯤꯡ ꯇꯥꯍꯧꯏ꯫ ꯑꯩꯕꯨ ꯈꯥꯝꯍꯧꯏ꯫ ꯀꯞꯀꯅꯨ ꯍꯥꯏꯕ ꯋꯥꯍꯩꯁꯤꯐꯥꯎ ꯑꯩꯅ ꯍꯥꯏꯕꯤꯔꯝꯗꯦ꯫ ꯃꯥꯕꯨ ꯄꯦꯟꯅ ꯆꯩꯕꯤꯔꯝꯃꯤ꯫ ꯋꯥꯈꯜ ꯃꯄꯨꯡ ꯐꯥꯖꯗ꯭ꯔꯤꯕ, ꯑꯩꯕꯨꯗ ꯂꯥꯏꯅꯤꯡ ꯑꯣꯏꯖꯈꯤꯕꯤ, ꯃꯔꯥꯜ ꯂꯩꯖꯗ꯭ꯔꯕꯤ ꯃꯥꯕꯨ ꯑꯩꯅ ꯄꯨꯟꯁꯤꯒꯤ ꯋꯥꯀꯠ ꯄꯨꯝꯕꯒꯤ ꯇꯥꯏꯅꯐꯝ ꯑꯣꯏꯍꯟꯕꯤꯈꯤ꯫ ꯃꯥꯅ ꯅꯨꯃꯤꯠꯇꯨꯗ ꯀꯔꯤ ꯍꯥꯏꯕ ꯍꯥꯏꯌꯨꯔꯥ? ꯄꯥꯔꯤ꯫" ꯃꯤꯀꯨꯞ ꯑꯗꯨꯗ ꯍꯦꯃꯥꯅ ꯃꯃꯥꯡꯃꯛ ꯂꯦꯞꯂꯕꯒꯨꯝꯅ ꯄꯥꯔꯤ ꯃꯥꯂꯪꯅ ꯌꯦꯡ ꯅꯣꯛꯃꯤ ꯅꯣꯛꯃꯤꯅ ꯍꯥꯏꯔꯛꯏ, "ꯅꯪꯅ ꯆꯠꯈ꯭ꯔꯕꯗꯤ ꯑꯩꯒꯤ ꯄꯤꯔꯥꯡꯁꯤ ꯀꯅꯥꯅ ꯁꯦꯟꯅꯕꯤꯅꯤ ꯍꯥꯏꯅ ꯑꯩꯕꯨ ꯈꯥꯝꯍꯧꯕꯅꯤ꯫ ꯑꯩꯅ ꯅꯨꯃꯤꯠꯇꯨꯗ ꯇꯥꯁꯤꯟꯅꯔꯨꯗꯦ꯫ ꯑꯗꯨꯕꯨ ꯊꯦꯝꯕ, ꯆꯍꯤ ꯑꯁꯨꯛ ꯀꯨꯏꯕꯁꯤꯒꯤ ꯃꯇꯨꯡꯗ ꯃꯥꯒꯤ ꯃꯤꯀꯞ ꯈꯣꯜꯗꯣ ꯉꯔꯥꯡꯇ ꯑꯣꯏꯔꯕꯣꯏ꯫ ꯑꯩꯅ ꯏꯅꯥ ꯑꯅꯤꯁꯤꯅ ꯁꯤꯡꯖꯥ ꯌꯩꯅ ꯇꯥꯔꯦ꯫ ꯃꯤꯀꯞ ꯈꯣꯜꯗꯨꯅ ꯑꯩꯕꯨ ꯑꯣꯜꯂꯔꯦ꯫ ꯑꯩꯕꯨ ꯃꯅꯥꯛꯇ ꯀꯧꯔꯦ꯫ ꯃꯥꯗꯤ ꯀꯗꯥꯏ? ꯑꯩꯅ ꯃꯥꯕꯨ ꯅꯨꯃꯤꯠꯇꯨꯗ ꯀꯞꯍꯟꯈꯤ꯫ ꯊꯣꯏꯕꯤꯒꯤ ꯄꯤꯔꯥꯡꯁꯤꯡ ꯑꯗꯨꯒꯤ ꯃꯄꯨꯗꯤ ꯑꯇꯩ ꯀꯅꯥꯁꯨ ꯅꯠꯇꯦ꯫ ꯑꯩꯅꯤ, ꯊꯦꯝꯕ, ꯑꯩꯅꯤ꯫ ꯄꯥꯔꯤ꯫" ꯅꯨꯃꯤꯗꯥꯡ ꯑꯗꯣ ꯍꯥꯏꯕꯒ ꯇꯧꯕꯒ ꯄꯥꯔꯤ ꯃꯌꯨꯝꯗ ꯍꯟꯖꯤꯜꯂꯛꯇꯦ꯫ ꯂꯩꯃ ꯃꯆꯥꯒꯤ ꯃꯇꯧ ꯑꯗꯣ ꯍꯩꯅꯗꯕꯗꯤ ꯂꯥꯏꯔꯤ, ꯃꯤꯄꯥꯏꯕ ꯑꯀꯤꯕ ꯑꯃ ꯌꯥꯎꯁꯤꯜꯂꯛꯏ꯫ ꯍꯥꯟꯅ ꯌꯦꯡꯈꯤꯕ ꯑꯇꯩ ꯑꯃꯠꯇ ꯄꯥꯔꯤꯅ ꯌꯦꯡꯉꯨ ꯍꯥꯏꯕꯩ ꯃꯥꯌꯥꯛꯈꯤꯗꯕ, ꯃꯁꯤ ꯑꯔꯥꯏꯕ ꯋꯥꯗꯤ ꯑꯣꯏꯔꯣꯏꯗꯧꯔꯤ꯫ ꯑꯁꯨꯝꯕ ꯃꯇꯧ ꯑꯁꯤ ꯊꯦꯝꯕ ꯉꯝꯂꯔꯣꯏꯗ꯭ꯔꯥ? ꯑꯌꯨꯛ ꯉꯟꯇꯥ ꯃꯌꯨꯝ ꯆꯪꯈꯤꯕꯒꯤ ꯁ꯭ꯇꯦꯌꯔ ꯃꯇꯦꯛ ꯑꯃ ꯂꯩꯕꯗꯨꯔꯣꯝꯗ ꯐꯝꯗꯨꯅ ꯂꯩ꯫ ꯃꯈꯨꯠꯅ ꯈꯗꯥꯡ ꯁꯧ, ꯂꯩꯃ ꯇꯧꯐꯝ ꯈꯪꯗ ꯂꯩ꯫ ꯀꯝꯗꯧꯅꯤ ꯑꯩꯗꯤ? ꯀꯩꯅꯣ ꯃꯥꯅ ꯅꯍꯥꯟꯈꯩꯒ ꯃꯥꯟꯅꯗꯕ ꯃꯇꯧ ꯉꯥꯛꯇ ꯍꯟꯗꯛ ꯇꯧꯔꯤꯕꯁꯤꯡ ꯑꯁꯤꯕꯨ? ꯅꯣꯡꯉꯥꯟꯕꯗꯒꯤ ꯅꯨꯃꯤꯠ ꯇꯥꯕ, ꯑꯍꯤꯡ ꯑꯊꯦꯡ ꯑꯃꯣꯝ ꯑꯃꯠꯇ ꯈꯪꯗ, ꯌꯨꯝ ꯑꯁꯤꯗ ꯉꯥꯏꯍꯥꯛꯇ ꯍꯟꯖꯤꯜꯂꯛꯀꯅꯤ ꯈꯪꯗ, ꯀꯣꯏꯆꯠ ꯆꯠꯇꯨꯅ ꯂꯩꯕ꯫ ꯀꯝꯗꯧꯅꯤ? ꯅꯪꯅ ꯇꯧꯔꯤꯕꯁꯤꯡ ꯑꯁꯤꯕꯨ ꯀꯔꯤꯅꯣ? ꯅꯦꯅꯦꯒꯤ ꯄꯥꯔꯤ꯫ ꯏꯀꯥꯟ ꯀꯥꯟꯅꯗ ꯅꯤꯡꯊꯦꯝꯗꯨ ꯌꯧꯔꯛꯂꯦ꯫ ꯃꯥꯒꯤ ꯕꯥꯏꯛꯇꯨ ꯊꯧꯖꯤꯜꯂꯛ ꯁꯨꯃꯥꯡ ꯃꯆꯤꯗ ꯈꯥꯝꯃꯤ꯫ ꯂꯩꯃ ꯍꯧꯒꯠꯂꯛꯏ꯫ "ꯍꯥꯏ, ꯅꯤꯡꯊꯦꯝ, ꯅꯪ ꯌꯧꯔꯛꯂꯕ꯭ꯔꯥ? ꯂꯥꯛꯑꯣ, ꯂꯥꯛꯑꯣ, ꯑꯩ ꯅꯪꯕꯨ ꯉꯥꯏꯔꯝꯂꯤꯕꯅꯤ꯫" "ꯃꯥꯕꯣꯛ, ꯉꯁꯥꯏꯅꯗꯤ ꯌꯨꯝꯗꯒꯤ ꯊꯣꯔꯛꯂꯕꯅꯤ꯫ ꯑꯗꯣ ꯂꯝꯕꯤ ꯃꯇꯦꯛ ꯃꯇꯦꯛ ꯏꯃꯥ ꯏꯕꯦꯜꯁꯤꯡꯅ ꯊꯤꯡꯂꯝꯕꯒꯤ ꯂꯝꯕꯤ ꯀꯣꯏꯗꯨꯅ ꯂꯥꯛꯄꯒꯤ ꯀꯨꯏꯅ ꯆꯪꯈ꯭ꯔꯦ꯫ ꯆꯥꯛꯀ ꯆꯥꯔꯕꯣ ꯃꯥꯕꯣꯛꯄꯣ?" ꯉꯦꯛ ꯁ꯭ꯇꯦꯌꯔꯒꯤ ꯁ꯭ꯇꯦꯞꯇꯨꯗ ꯐꯝꯊꯩ꯫ "ꯑꯩ ꯆꯥꯛꯀ ꯆꯥꯅꯤꯡꯗ꯭ꯔꯦꯗ ꯅꯤꯡꯊꯦꯝ꯫" "ꯑꯦ, ꯏꯁꯥ ꯉꯝꯗꯕ ꯃꯥꯕꯣꯛ? ꯋꯥꯅ ꯎꯏ꯫ ꯀꯔꯤ ꯇꯧꯔꯦ? ꯑꯩ ꯂꯥꯛꯑꯁꯤꯗꯤ, ꯗꯣꯛꯇꯔꯗ ꯐꯠ ꯆꯠꯂꯨꯁꯤꯔꯣ?" "ꯏꯁꯥ ꯉꯝꯗꯕ ꯂꯩꯇꯦ ꯅꯤꯡꯊꯦꯝ, ꯃꯥꯕꯣꯛ ꯋꯥꯈꯜꯁꯤ ꯂꯩꯇꯥꯗ꯭ꯔꯦꯅꯦ꯫ ꯀꯔꯤꯅꯣ ꯄꯥꯔꯤꯅ ꯍꯟꯗꯛ ꯑꯣꯏꯔꯤꯕ ꯃꯑꯣꯡꯁꯤꯕꯨ? ꯌꯦꯡꯉꯨ, ꯍꯧꯖꯤꯛꯁꯨ ꯌꯨꯝꯗ ꯂꯩꯇꯦ꯫ ꯅꯣꯡꯉꯥꯟꯗ꯭ꯔꯤꯉꯩꯗꯒꯤ ꯑꯗꯨꯝ ꯊꯣꯛꯈ꯭ꯔꯦꯗꯅ꯫ ꯁꯤꯅ ꯑꯍꯤꯡ ꯍꯟꯖꯤꯜꯂꯛꯀꯅꯤ꯫ ꯅꯪꯒꯤ ꯃꯔꯨꯞꯁꯦ ꯃꯁꯥ ꯌꯥꯝꯅ ꯁꯣꯛꯆꯤꯜꯂꯦꯅꯦ꯫ ꯐꯖꯅ ꯆꯥꯎ ꯊꯛꯎꯁꯨ ꯌꯥꯗ꯭ꯔꯦ꯫ ꯄꯣꯊꯥꯅꯤ ꯍꯥꯏꯁꯨ ꯀꯥꯎꯔꯦ꯫" "ꯃꯥꯕꯣꯛ, ꯃꯁꯥꯅ ꯒ꯭ꯌꯥꯟ ꯇꯥꯗꯨꯅ ꯂꯩꯔꯕ ꯃꯤꯅꯤ꯫ ꯂꯩꯕꯥꯛꯀꯤ ꯑꯆꯧꯕ ꯐꯝ ꯄꯥꯏꯔꯕꯅꯤ ꯄꯥꯔꯤꯗꯤ꯫ ꯃꯉꯣꯟꯗ ꯅꯪꯅ ꯇꯧꯔꯤꯗꯣ ꯂꯥꯜꯂꯤ ꯍꯥꯏꯅ ꯑꯩꯈꯣꯏꯅ ꯀꯔꯝꯅ ꯍꯥꯏꯔꯨꯅꯤ? ꯃꯇꯝ ꯈꯔ ꯂꯩꯔꯒ ꯃꯇꯣꯝꯇ ꯒ꯭ꯌꯥꯟ ꯇꯥꯖꯔꯛꯀꯅꯤꯗ꯫" "ꯅꯠꯇꯦ, ꯃꯥꯅ ꯀꯣꯏꯆꯠ ꯆꯠꯇꯨꯅ ꯂꯩꯔꯤꯕꯁꯤ꯫ ꯌꯦꯡꯉꯨ, ꯉꯔꯥꯡ ꯑꯍꯤꯡꯁꯨ ꯌꯨꯝꯗ ꯍꯟꯖꯤꯜꯂꯛꯏ꯫ ꯑꯁꯨꯝ ꯇꯧꯔꯤꯁꯤ ꯀꯌꯥꯗꯤ ꯇꯣꯏꯁꯤꯜꯂꯛꯑꯦ꯫ ꯅꯪꯁꯨ ꯈꯪꯂꯝꯒꯅꯤ ꯅꯤꯡꯊꯦꯝ, ꯃꯥꯒꯤꯁꯤ ꯊꯣꯏꯕꯤꯕꯨ ꯊꯤꯔꯤꯕꯅꯤ, ꯅꯠꯇ꯭ꯔꯥ?" "ꯃꯥꯅꯦ ꯃꯥꯕꯣꯛ, ꯍꯥꯟꯅꯗꯤ ꯑꯩꯁꯨ ꯐꯅ ꯀꯟꯅ ꯍꯣꯠꯅꯗꯨꯅ ꯊꯣꯏꯕꯤꯕꯨ ꯊꯤꯕ ꯌꯥꯎꯔꯝꯃꯤ꯫ ꯍꯧꯖꯤꯛꯇꯤ ꯃꯥ ꯐꯪꯒꯅꯤ ꯍꯥꯏꯕꯒꯤ ꯑꯁꯥꯁꯨ ꯂꯩꯇ꯭ꯔꯦ꯫ ꯑꯗꯨꯕꯨ ꯄꯥꯔꯤꯗꯤ ꯑꯩꯉꯣꯟꯗꯕꯨ ꯋꯥꯍꯩ ꯑꯃꯐꯥꯎ ꯍꯥꯏꯔꯝꯗ, ꯊꯣꯏꯕꯤꯕꯨ ꯊꯤꯔꯤꯕꯁꯤ ꯂꯦꯞꯄ ꯂꯩꯇ꯭ꯔꯤ꯫ ꯑꯣꯟꯊꯣꯛꯄꯅꯤꯗꯀꯣ꯫ ꯉꯥꯏꯈꯣ, ꯆꯝꯅ ꯑꯉꯥꯡ ꯑꯗꯨꯕꯨ ꯃꯆꯤꯜꯅꯤ ꯈꯟ ꯃꯔꯤ ꯃꯈꯣꯡ ꯊꯤꯔꯤꯕ꯭ꯔꯣ? ꯅꯠꯇ꯭ꯔꯒ ꯃꯥꯒꯤꯁꯤꯕꯨ ꯆꯝꯅ ꯈꯟꯕꯒꯤꯅꯤꯗ꯫ ꯊꯥꯏꯅ ꯊꯣꯏꯕꯤ ꯍꯥꯏꯅ ꯐꯥꯎ ꯄꯥꯔꯤꯅ ꯑꯉꯥꯡ ꯑꯗꯨꯕꯨ ꯀꯧꯕꯤꯈꯤꯗꯦ, ꯁꯥꯎꯔꯤꯅꯦꯅ꯫ ꯑꯗꯨꯒ ꯍꯧꯖꯤꯛꯅ ꯄꯨꯄꯨ ꯍꯣꯏꯒꯤ ꯄꯥꯎ ꯇꯥꯕꯗ ꯅꯨꯡꯉꯥꯏꯔꯛꯇꯕ, ꯅꯤꯡꯉꯝꯗꯕ ꯃꯌꯥꯝ ꯑꯗꯨꯅ ꯄꯨꯟꯁꯤꯟꯗꯨꯅ ꯃꯈꯣꯏꯕꯨ ꯐꯪꯅꯕ ꯊꯤꯔꯤꯕꯅꯤ꯫ ꯃꯥꯕꯨ ꯁꯦꯝꯕꯤꯔꯛꯄꯒꯤ ꯄꯨꯄꯨ ꯍꯣꯏꯗ, ꯊꯣꯏꯕꯤ ꯍꯣꯏꯗ ꯄꯥꯔꯤꯅ ꯂꯃꯟ ꯁꯤꯡꯒꯦ ꯈꯟꯕ ꯃꯥꯜꯂꯤ꯫ ꯍꯣꯏꯅꯦ, ꯑꯩꯁꯨ ꯍꯪꯕ ꯌꯥꯕ ꯍꯪꯂꯤ, ꯊꯤꯔꯤꯗꯅ꯫ ꯃꯣꯏꯔꯥꯡꯔꯣꯝꯗ ꯍꯟꯖꯤꯟ ꯍꯟꯖꯤꯟ ꯆꯠꯂꯨꯔꯦ꯫ ꯈꯨꯔꯥ ꯍꯣꯏꯒꯤ ꯌꯨꯝꯗꯣ ꯎꯠ ꯑꯣꯟꯈ꯭ꯔꯦ꯫ ꯃꯈꯣꯏ ꯃꯌꯨꯝ ꯊꯥꯗꯣꯛꯈ꯭ꯔꯦ꯫ ꯀꯅꯥꯅ ꯀꯗꯥꯏꯗ ꯆꯠꯈ꯭ꯔꯦ ꯈꯪꯍꯧꯕꯁꯨ ꯂꯩꯇꯦ꯫ ꯑꯗꯨꯒ ꯑꯇꯩ ꯃꯐꯝꯗꯁꯨ ꯃꯈꯣꯏꯒꯤ ꯃꯃꯤ ꯐꯪꯗꯦ꯫ ꯀꯔꯤꯗꯤ ꯎꯄꯥꯏ ꯂꯩꯔꯤ? ꯅꯠꯇꯦ, ꯄꯥꯔꯤꯒꯤ ꯁꯨꯇꯤ ꯃꯇꯝ ꯂꯣꯏꯔꯝꯗꯧꯔꯝꯅꯤ꯫ ꯊꯕꯛꯅ ꯀꯝꯗꯧꯕ? ꯁꯨꯇꯤ ꯃꯇꯝꯕꯨ ꯂꯣꯏꯔꯕꯅꯤꯗ ꯅꯍꯥꯟ꯫ ꯃꯇꯝ ꯈꯔ ꯁꯥꯡꯊꯅ ꯑꯃꯨꯛ ꯁꯨꯇꯤ ꯂꯧꯋꯦ ꯍꯥꯏꯕꯅꯤ꯫ ꯃꯥꯒꯤ ꯑꯣꯐꯤꯁ, ꯕꯤꯁꯅꯨꯄꯨꯔꯒꯤ ꯗꯤꯁꯇ꯭ꯔꯤꯛ ꯃꯦꯖꯤꯁꯇ꯭ꯔꯦꯠ ꯑꯣꯐꯤꯁꯇꯁꯨ ꯑꯩꯅ ꯍꯥꯟꯅ ꯆꯠꯂꯨꯏ ꯃꯝ꯫ ꯃꯥ ꯎꯅꯒꯦ ꯍꯥꯏꯗꯨꯅ ꯃꯥ ꯂꯩꯔꯝꯗꯦ꯫ ꯍꯪꯂꯨꯕꯗ ꯃꯥꯗꯤ ꯁꯨꯇꯤ ꯂꯧꯈ꯭ꯔꯦ ꯍꯥꯏꯔꯛꯏ꯫ ꯑꯩꯁꯨ ꯑꯗꯨ ꯈꯛꯇꯗ ꯑꯩꯁꯨ ꯃꯥ ꯁꯨꯇꯤ ꯂꯧꯈ꯭ꯔꯦ ꯍꯥꯏꯕꯁꯦ ꯈꯪꯂꯨꯔꯤꯅꯦ ꯃꯕꯣꯛ꯫ ꯁꯨꯃꯥꯏꯅ ꯁꯨꯝ ꯂꯩꯕ ꯌꯥꯗꯧꯔꯤꯕ꯭ꯔꯥ ꯍꯥꯏꯕꯅꯤ ꯃꯥꯕꯨ꯫ ꯑꯩꯁꯨ ꯒ꯭ꯌꯥꯟ ꯇꯥꯗ꯭ꯔꯦꯗ ꯃꯕꯣꯛ꯫ ꯃꯥ ꯂꯥꯛꯄꯒ ꯑꯩ ꯋꯥꯔꯤ ꯐꯖꯅ ꯁꯥꯒꯦ꯫ ꯃꯕꯣꯛ, ꯋꯥꯈꯜ ꯑꯋꯥꯕ ꯈꯜꯂꯨꯅꯨꯁꯦ꯫ ꯍꯧꯖꯤꯛ ꯐꯥꯎꯕ ꯌꯨꯝꯗ ꯍꯟꯖꯤꯜꯂꯛꯀꯅꯤ ꯈꯪꯗ꯭ꯔꯦ꯫ ꯀꯔꯤꯒꯨꯝꯕ ꯊꯣꯏꯕꯤꯁꯦ ꯐꯪꯕ ꯉꯝꯗ꯭ꯔꯕ, ꯑꯗꯨꯒ ꯑꯃꯨꯛꯁꯨ ꯑꯩꯅ ꯑꯁꯨꯛ ꯀꯨꯏꯕꯁꯦ ꯂꯣꯠꯁꯤꯟꯗꯨꯅ ꯊꯝꯂꯤꯕ ꯋꯥꯐꯝ ꯄꯨꯝꯕꯁꯦ ꯄꯥꯔꯤꯅ ꯈꯪꯂꯛꯂꯕꯗꯤ ꯀꯝꯗꯧꯅꯤ ꯑꯩꯗꯤ? ꯅꯤꯡꯊꯦꯝꯗꯨ ꯉꯛꯅ, "ꯃꯕꯣꯛ, ꯀꯔꯤ ꯋꯥ? ꯃꯕꯣꯛꯅ ꯍꯥꯏꯔꯤꯗꯨꯕꯨ?" ꯂꯩꯃ ꯑꯁꯣꯏꯕ ꯋꯥ ꯑꯃ ꯍꯥꯏꯗꯣꯛꯈ꯭ꯔꯕꯒꯨꯝ ꯂꯂꯠ ꯇꯧꯅ ꯍꯥꯏꯔꯛꯏ, "ꯀꯩꯁꯨ ꯅꯠꯇꯦꯗ, ꯀꯩꯁꯨ ꯅꯠꯇꯦ꯫" ꯃꯇꯥꯡ ꯑꯗꯨꯗ ꯅꯤꯡꯊꯦꯝꯗ ꯀꯣꯜ ꯂꯥꯛꯁꯤꯜꯂꯤ꯫ "ꯀꯅꯥꯅꯣꯅꯦ? ꯑꯦ, ꯃꯕꯣꯛ, ꯄꯥꯔꯤꯅꯤ꯫ ꯑꯩ ꯁ꯭ꯄꯤꯀꯔ ꯑꯣꯟ ꯇꯧꯒꯦꯀꯣ꯫ ꯍꯜꯂꯣ, ꯄꯥꯔꯤ?" "ꯇꯥꯏꯅꯦ꯫ ꯀꯩꯅꯣ ꯅꯪꯕꯣ? ꯀꯗꯥꯏꯗ ꯂꯩꯒꯦ? ꯌꯨꯝꯗ ꯊꯨꯅ ꯍꯜꯂꯣ꯫ ꯋꯥꯔꯨꯕ ꯑꯃ ꯂꯩꯔꯦ꯫ ꯇꯥꯟꯅꯁꯤ꯫" ꯐꯣꯟꯗ ꯇꯥꯔꯤꯕꯗꯨ ꯄꯥꯔꯤꯒꯤ ꯈꯣꯟꯖꯦꯜꯅꯤ꯫ "ꯊꯦꯝꯕ, ꯃꯕꯣꯛꯇꯣ ꯀꯣꯜ ꯇꯧꯕꯅꯤ, ꯀꯣꯜ ꯄꯥꯏꯔꯛꯇ꯭ꯔꯦ꯫ ꯅꯪ ꯌꯨꯝꯗ ꯂꯩ ꯍꯥꯏꯕ ꯌꯥꯝ ꯐꯔꯦ꯫ ꯃꯕꯣꯛꯇ ꯑꯩ ꯊꯕꯛ ꯑꯃ ꯆꯠꯊꯣꯛꯇꯧꯔꯤ, ꯅꯣꯡ ꯅꯤꯅꯤ꯫ ꯈꯪꯗꯦ, ꯌꯨꯝꯗ ꯍꯟꯖꯤꯜꯂꯛꯑꯣꯏ ꯍꯥꯏꯅ ꯈꯔ ꯍꯥꯏꯈꯣ꯫" "ꯑꯦ, ꯀꯔꯤꯒꯤ? "ꯀꯗꯥꯏꯗ? ꯀꯗꯥꯏꯗ ꯆꯠꯇꯧꯔꯤꯕ?" "ꯂꯥꯞꯄ ꯅꯠꯇꯦ, ꯐꯔꯛ ꯑꯃ ꯇꯥꯕꯒꯤ ꯌꯨꯝꯗ ꯂꯥꯛꯄ ꯌꯥꯔꯣꯏꯗꯧꯕꯅꯤ꯫" ꯂꯩꯃ ꯃꯉꯛꯇꯣ ꯈꯔ ꯆꯪꯁꯤꯜꯂꯒ, "ꯄꯥꯔꯤ, ꯃꯥꯕꯣꯛꯁꯨ ꯂꯩꯌꯦ꯫ ꯀꯗꯥꯏꯗ ꯀꯔꯤ ꯇꯧꯕ ꯆꯠꯀꯗꯧꯔꯤꯕꯅꯣ? ꯁꯦ, ꯃꯥꯕꯣꯛꯇꯅꯦ ꯁꯦꯡꯅ ꯍꯥꯏꯔꯝꯃꯨꯕ ꯅꯪꯕꯣ꯫ ꯍꯥ, ꯍꯧꯖꯤꯛꯅ ꯀꯗꯥꯏꯗ ꯂꯩꯔꯤꯕ? ꯅꯪꯕꯨ ꯌꯨꯝꯗ ꯑꯃꯨꯛꯇꯪꯗꯤ ꯍꯟꯖꯤꯜꯂꯛꯎ ꯀꯩꯗꯧꯕꯒꯦ?" "ꯃꯥꯕꯣꯛ, ꯂꯥꯞꯄ ꯅꯠꯇꯦ, ꯊꯕꯛ ꯑꯃꯒꯤ꯫" "ꯅꯠꯇꯦ, ꯅꯪꯕꯨ ꯀꯗꯥꯏꯗꯅꯣ, ꯀꯔꯤ ꯊꯕꯛꯅꯣ ꯍꯥꯏꯕꯅꯣ? ꯁꯦ, ꯃꯥꯕꯣꯛꯇ ꯁꯦꯡꯅ ꯍꯥꯏꯔꯝꯃꯨ꯫" "ꯄꯥꯔꯤ, ꯀꯗꯥꯏꯗꯅꯣ, ꯀꯔꯤꯅꯣ ꯍꯥꯏꯕꯗꯨꯗꯤ ꯅꯪꯁꯨ ꯁꯦꯡꯅ ꯍꯥꯏꯔꯝꯃꯨꯗꯅ꯫" "ꯃꯣꯔꯦꯔꯣꯝꯗꯅꯤ꯫" "ꯀꯔꯤ ꯍꯥꯏꯕ? ꯏꯔꯥꯡ ꯑꯗꯨꯛ ꯀꯜꯂꯤꯕ ꯃꯐꯝꯗꯨꯗ? ꯀꯅꯥꯒ? ꯀꯔꯤꯒꯤ? ꯄꯥꯔꯤ, ꯅꯪꯕꯨ ꯉꯥꯎꯔꯕ꯭ꯔꯣ?" "ꯏꯔꯥꯡ ꯀꯟꯗ꯭ꯔꯦꯗ꯫ ꯀꯨꯏꯔꯛꯂꯣꯏꯌꯦ ꯃꯥꯕꯣꯛ꯫ ꯅꯤꯡꯊꯦꯝ, ꯇꯥꯗ꯭ꯔꯕ꯭ꯔꯣ? ꯃꯥꯕꯣꯛꯀ ꯈꯔ ꯂꯩꯃꯤꯟꯅꯔꯝꯃꯣ꯫ ꯑꯩ ꯊꯝꯃꯦ꯫" "ꯍꯩ, ꯄꯥꯔꯤ, ꯅꯪꯅ ꯃꯣꯔꯦꯗ?" "ꯍꯩ, ꯀꯣꯜ ꯀꯛꯈ꯭ꯔꯦ꯫ ꯑꯃꯨꯛꯀ ꯀꯣꯜ ꯇꯧꯒꯦ꯫ ꯑꯦ, ꯔꯤꯡꯗꯤ ꯆꯠꯂꯦ꯫ ꯄꯥꯏꯔꯛꯇ꯭ꯔꯦꯅꯦ ꯃꯥꯕꯣꯛ꯫ ꯀꯝꯗꯧꯅꯤ? ꯍꯧꯖꯤꯛꯅ ꯀꯗꯥꯏꯗ ꯂꯩꯔꯤꯕ? ꯑꯩꯗꯤ ꯀꯝꯗꯧꯅꯤ? ꯅꯤꯡꯊꯦꯝ, ꯅꯪꯕꯨ ꯑꯃꯨꯛꯇ ꯈꯥꯝꯂꯨꯆꯣ ꯆꯠꯂꯣꯃꯤ꯫ ꯃꯣꯔꯦꯗ ꯆꯠꯀꯅꯤ ꯍꯥꯏꯔꯤꯕꯗꯨꯕꯣ꯫ ꯏꯔꯥꯡ ꯑꯁꯨꯛ ꯀꯟꯕ ꯃꯔꯛꯁꯤꯗ ꯃꯇꯣꯝꯇꯒ ꯆꯠꯄ ꯑꯣꯏꯔꯝꯂꯕꯗꯤ ꯀꯝꯗꯧꯅꯤ?" "ꯃꯥꯕꯣꯛ, ꯑꯩ ꯌꯦꯡꯂꯨꯒꯦ꯫ ꯁꯦ, ꯄꯥꯎ ꯊꯨꯅ ꯄꯤꯔꯛꯀꯦ꯫ ꯑꯩ ꯃꯥꯕꯨ ꯈꯥꯝꯂꯨꯒꯦ꯫ ꯑꯁ, ꯃꯁꯤꯒꯤ ꯑꯉꯥꯎꯕꯁꯤꯗꯤꯕ꯫" ꯅꯤꯡꯊꯦꯝ ꯍꯥꯊꯨ ꯍꯥꯊꯨ ꯃꯥꯒꯤ ꯒꯥꯔꯤꯗꯣ ꯊꯧꯗꯣꯛꯅꯕ ꯂꯥꯛꯅꯩ꯫ ꯂꯩꯃ ꯎꯄꯥꯏ ꯂꯩꯇꯦ ꯌꯦꯡꯍꯧꯏ꯫ "ꯄꯥꯔꯤ, ꯍꯦꯃꯥꯕꯨ ꯐꯪꯕ ꯉꯝꯂꯛꯇ꯭ꯔꯕꯗ ꯃꯣꯔꯦ ꯇꯥꯟꯅ ꯑꯃꯨꯛ ꯆꯠꯀꯦ ꯈꯜꯂꯤꯕꯣꯏꯔꯦꯀꯣ꯫ ꯍꯥꯏꯗꯣꯛꯄ ꯌꯥꯗꯦ꯫ ꯑꯩꯅ ꯑꯁꯨꯛ ꯀꯨꯏꯕꯁꯤ ꯃꯥ ꯈꯪꯍꯟꯗ ꯂꯣꯠꯁꯤꯟꯗꯨꯅ ꯊꯝꯂꯛꯄ ꯋꯥꯁꯦ ꯄꯥꯔꯤꯗ ꯈꯪꯍꯟꯈꯤꯕ ꯌꯥꯗꯦ꯫ ꯃꯥꯕꯣꯛ ꯋꯥꯔꯨꯒꯅꯨꯀꯣ ꯄꯥꯔꯤ꯫ ꯅꯪꯒꯤꯗꯃꯛ ꯐꯅꯕ ꯃꯥꯕꯣꯛꯅ ꯄꯨꯝꯅꯃꯛꯁꯤ ꯁꯤꯟꯈꯤꯕꯅꯤꯅꯦ꯫" ꯃꯌꯥꯝ ꯑꯗꯨꯅ ꯂꯝꯕꯤ ꯃꯆꯥꯗꯣ ꯄꯨꯡꯊꯟ ꯊꯜꯂꯤ꯫ ꯑꯃꯅ ꯍꯥꯏꯕ ꯋꯥ ꯑꯃꯅ ꯇꯥꯅꯕ ꯁꯪꯕ ꯅꯠꯇꯦ꯫ ꯑꯌꯥ ꯌꯥ, ꯅꯨꯃꯤꯠ ꯌꯨꯡꯕ ꯂꯩꯊꯔꯛꯄꯒꯤ ꯑꯌꯥꯛꯄ ꯅꯨꯡꯁꯥ ꯃꯔꯛꯇꯨꯗꯅꯤ꯫ ꯂꯝꯕꯤꯗ ꯂꯥꯛꯄ ꯒꯥꯔꯤꯁꯤꯡ ꯈꯥꯝꯍꯜꯂꯤ, ꯋꯥꯍꯪ ꯄꯥꯎꯍꯜꯂꯤ, ꯃꯤ ꯃꯁꯛ ꯌꯦꯡꯉꯤ꯫ ꯒꯥꯔꯤ ꯌꯥꯝꯅ ꯀꯨꯡꯕꯗꯤ ꯑꯣꯏꯗꯦ꯫ ꯅꯨꯄꯤ ꯑꯃꯅ ꯃꯀꯣꯛꯇꯁꯨ ꯐꯤ ꯃꯆꯥ ꯑꯃꯅ ꯀꯣꯏ ꯌꯦꯠꯁꯤꯜꯂꯤ꯫ "ꯍꯥꯏ, ꯒꯥꯔꯤꯁꯦ ꯈꯥꯝ, ꯑꯃꯨꯛꯇ ꯉꯥꯏꯈꯣ꯫ ꯀꯅꯥꯅꯣ? ꯅꯁꯥꯒꯤ ID ꯎꯠꯂꯨ꯫ ꯊꯣꯡꯁꯦ ꯍꯥꯡꯗꯣꯛꯎ ꯏꯕꯨꯡꯉꯣ꯫ ꯂꯝꯕꯤ ꯊꯠꯂꯤꯕꯁꯦ ꯐꯥꯒꯤ ꯅꯠꯇꯦꯅꯦ꯫ ꯀꯗꯥꯏꯗ ꯆꯠꯄꯅꯣ ꯐꯖꯅ ꯃꯔꯝ ꯇꯥꯛ꯫ ꯑꯃꯨꯛꯇ ꯀꯨꯝꯊꯔꯛꯈꯣꯁꯦ꯫" ꯄꯥꯔꯤ ꯒꯥꯔꯤꯗꯒꯤ ꯀꯨꯝꯊ ꯄꯤꯁꯨꯝ ꯑꯅꯤ ꯁꯨꯛꯂꯞ ꯃꯉꯛ ꯅꯣꯟꯊꯔꯞ ꯍꯥꯏꯔꯛꯏ, "ꯏꯅꯦ, ꯏꯃꯥꯁꯤꯡ, ꯑꯩ ꯑꯔꯨꯕ ꯊꯕꯛ ꯑꯃꯒꯤꯗꯃꯛ ꯁꯣꯝꯂꯣꯝ ꯂꯝꯕꯤꯁꯤꯗ ꯂꯥꯛꯆꯕꯅꯤ꯫ ꯑꯩꯒꯤ ꯃꯤꯡ ꯄꯥꯔꯤ꯫ ꯑꯩꯗꯤ ꯁꯤꯗ ꯂꯩꯖꯩ꯫ ꯑꯩ ꯏꯁꯥꯃꯛ ꯍꯧꯖꯤꯛ ꯕꯤꯁꯅꯨꯄꯨꯔ DC ꯑꯣꯐꯤꯁꯇ ꯗꯤꯁꯇ꯭ꯔꯤꯛ ꯃꯦꯖꯤꯁꯇ꯭ꯔꯦꯠ ꯑꯣꯏꯅ ꯊꯕꯛ ꯇꯧꯖꯕꯅꯤ꯫ ꯍꯟꯗꯛ ꯃꯅꯤꯄꯨꯔꯁꯤꯗ ꯄꯣꯁꯇꯤꯡ ꯅꯧꯅ ꯂꯥꯛꯆꯕꯅꯤ꯫ ꯊꯕꯛꯀ ꯃꯔꯤ ꯂꯩꯅꯕ ꯃꯔꯝ ꯑꯃꯒꯤꯗꯃꯛ ꯂꯝꯕꯤ ꯑꯁꯣꯝꯗ ꯂꯥꯛꯆꯕꯅꯤ꯫ ꯌꯥꯔꯗꯤ ꯑꯩꯕꯨ ꯆꯠꯍꯟꯕꯤꯌꯨ꯫" ꯎꯠꯂꯛꯂꯤꯕꯗꯨ ꯌꯦꯡꯂꯤ, ꯌꯥꯔꯦ ꯈꯜꯂ ꯃꯥꯜꯂꯦ꯫ "ꯐꯔꯦ, ꯐꯔꯦ, ꯑꯗꯨ ꯆꯦꯛꯁꯤꯜꯂꯨ ꯏꯕꯨꯡꯉꯣ꯫ ꯑꯁꯣꯝꯂꯣꯝ ꯆꯪꯈꯤꯕꯒꯤ ꯂꯝꯕꯤꯁꯤ ꯆꯤꯡꯅꯕ ꯃꯤ ꯃꯌꯥꯝ ꯑꯃ ꯂꯩꯔꯦ ꯍꯥꯏꯕ ꯄꯥꯎ ꯐꯪꯕꯒꯤ ꯑꯩꯈꯣꯏꯅ ꯂꯝꯕꯤꯁꯤ ꯊꯠꯂꯤꯕꯅꯤ꯫ ꯏꯃꯥ ꯍꯣꯏꯅ ꯅꯈꯣꯏꯕꯨꯁꯨ ꯁꯦꯟꯅꯔꯤꯕꯅꯤ꯫ ꯆꯦꯛꯁꯤꯟꯅ ꯆꯠꯂꯨ꯫ ꯊꯨꯅꯅꯦ ꯊꯕꯛꯇꯨ ꯂꯣꯏꯕꯒ ꯍꯜꯂꯛꯎ꯫ ꯌꯥꯔꯦ, ꯌꯥꯔꯦꯁꯦ, ꯅꯪꯒꯤ IDꯁꯦ ꯂꯧꯁꯤꯟꯖꯔꯣ꯫ ꯀꯔꯤ ꯂꯝꯗ ꯆꯠꯀꯦ ꯍꯥꯏꯕꯅꯣ ꯅꯪꯕꯣ?" "ꯑꯅꯛꯄꯗꯅꯤ ꯏꯃꯥ, ꯌꯥꯝ ꯅꯨꯡꯉꯥꯏꯖꯔꯦ꯫ ꯏꯃꯥ ꯍꯣꯏ ꯅꯨꯡꯁꯥ ꯃꯔꯛꯁꯤꯗ ꯋꯥꯔꯝꯂꯅꯤ꯫ ꯑꯩꯅ ꯉꯝꯕ ꯃꯇꯦꯡ ꯇꯧꯖꯔꯝꯒꯦ꯫ ꯅꯆꯥꯅꯤ ꯈꯟꯕꯤꯌꯨ꯫ ꯁꯤ ꯂꯧꯁꯤꯟꯕꯤꯌꯨ꯫" ꯁꯦꯜ ꯈꯔ ꯄꯨꯊꯣꯛ ꯄꯤꯖꯩ꯫ "ꯊꯃꯣꯏ ꯆꯥꯎꯏꯗ, ꯌꯥꯝꯃꯜꯂꯤ ꯅꯪꯅ ꯄꯤꯔꯤꯕ ꯄꯩꯁꯥꯁꯤꯡꯗꯣ꯫ ꯏꯃꯥ ꯍꯣꯏꯅ ꯀꯔꯝꯅ ꯂꯧꯅꯤ ꯏꯕꯨꯡꯉꯣ?" "ꯀꯩꯁꯨ ꯌꯥꯝꯕ ꯅꯠꯇꯦꯗ, ꯏꯅꯦ, ꯁꯤ꯫" "ꯃꯥꯡꯒꯣꯜ ꯑꯣꯏꯀꯣ ꯏꯕꯨꯡꯉꯣ꯫" "ꯍꯣꯏ ꯏꯅꯦ, ꯑꯩ ꯑꯃꯨꯛ ꯆꯠꯆꯔꯨꯈꯤꯒꯦ꯫" "ꯐꯔꯦ, ꯐꯔꯦ꯫ ꯍꯩ, ꯏꯕꯨꯡꯉꯣ, ꯅꯨꯄꯥ ꯃꯆꯥ, ꯑꯃꯨꯛꯇ ꯉꯥꯏꯈꯣ꯫" ꯒꯥꯔꯤ ꯀꯥꯒꯦ ꯍꯥꯏꯅ ꯊꯣꯡ ꯍꯥꯡꯗꯣꯛꯂꯨꯕ ꯄꯥꯔꯤꯗꯨ ꯂꯦꯞꯄꯤ꯫ "ꯀꯔꯤ ꯇꯥꯛꯄꯤꯒꯗꯕ?" "ꯅꯪꯒꯤ ꯒꯥꯔꯤ ꯃꯃꯥꯡꯗ ꯌꯥꯎꯔꯤꯕ ꯐꯣꯇꯣ ꯑꯁꯤ ꯀꯅꯥꯅꯣ ꯁꯤꯕꯣ?" ꯅꯨꯄꯤ ꯑꯃꯅꯤꯗꯣ ꯄꯥꯔꯤꯒꯤ ꯒꯥꯔꯤ ꯃꯃꯥꯡꯗ ꯍꯥꯞꯂꯤꯕ, ꯃꯥꯅ ꯆꯠꯄ ꯃꯐꯝ ꯈꯨꯗꯤꯡ ꯄꯨꯗꯨꯅ ꯆꯠꯂꯤꯕ, ꯃꯥꯅ ꯊꯤꯔꯨꯕꯗ ꯊꯦꯡꯅꯈꯤꯕ ꯍꯦꯃꯥꯒꯤ ꯊꯥꯏꯅꯒꯤ ꯐꯣꯇꯣ ꯑꯄꯤꯁꯛ ꯑꯃꯈꯛ ꯌꯥꯎꯗꯨꯅ ꯂꯩꯔꯤꯕꯗꯨꯗ ꯌꯦꯡꯂꯤ꯫ ꯐꯣꯇꯣꯗꯣ ꯍꯦꯃꯥꯅ ꯙꯔꯅꯥ ꯐꯝꯕ ꯌꯥꯎꯈꯤꯕꯒꯤ ꯔꯦꯀꯣꯔꯗ ꯃꯇꯦꯛ ꯑꯃ ꯄꯥꯔꯤꯅ ꯊꯦꯡꯅꯈꯤꯕꯗꯨꯗꯒꯤ ꯂꯧꯊꯣꯔꯛꯄꯅꯤ꯫ ꯑꯗꯨ ꯅꯠꯇ ꯍꯦꯃꯥꯒꯤ ꯐꯣꯇꯣ ꯑꯃꯐꯥꯎ ꯄꯥꯔꯤꯅ ꯃꯥꯒꯤ ꯃꯐꯝꯗ ꯂꯩꯕ ꯅꯠꯇꯦ꯫ "ꯏꯃꯥ, ꯁꯤꯕꯨꯔꯥ? ꯑꯩꯒꯤ ꯏꯃꯨꯡ ꯃꯅꯨꯡꯒꯨꯝꯕꯅꯤ꯫ ꯃꯥꯕꯨ ꯊꯤꯕꯤꯔꯛꯄꯅꯤ꯫ ꯃꯥꯕꯨ ꯊꯤꯕ ꯆꯠꯂꯤꯕꯅꯤ ꯍꯧꯖꯤꯛꯁꯨ꯫ ꯏꯅꯦ ꯍꯣꯏꯅ ꯃꯥꯕꯨ ꯃꯁꯛ ꯈꯪꯕꯤꯕ꯭ꯔꯥ?" "ꯌꯦꯡꯒꯦꯁꯦ, ꯀꯗꯥꯏ ꯄꯤꯔꯛꯎ?" "ꯐꯅꯤ꯫ ꯁꯦ, ꯁꯤꯗ ꯂꯩꯖꯔꯦ꯫ ꯄꯥꯎꯗ ꯌꯥꯎꯔꯛꯄꯅꯤ꯫ ꯅꯝꯕꯣꯜꯂꯣꯝꯗ ꯅꯣꯡꯃ ꯙꯔꯅꯥ ꯐꯝꯈꯤꯕꯗꯣ, ꯑꯗꯨꯗ ꯃꯥꯁꯨ ꯌꯥꯎꯈꯤꯕꯅꯤ꯫ ꯑꯩꯅ ꯐꯣꯇꯣꯗꯨ ꯂꯧꯊꯣꯛꯑꯒ ꯃꯥꯕꯨ ꯎꯕ ꯈꯪꯕ ꯊꯦꯡꯅꯕ ꯌꯥꯎꯕ꯭ꯔꯥ ꯍꯥꯏꯗꯅ ꯊꯦꯡꯅꯕꯁꯤꯡꯗ ꯍꯪꯗꯨꯅ ꯂꯥꯛꯄꯅꯤ꯫ ꯃꯥꯕꯨ ꯈꯪꯕꯤꯕ꯭ꯔꯅꯦ ꯏꯅꯦ?" "ꯈꯪꯉꯤꯅꯦ, ꯁꯤꯗꯤ ꯑꯩꯈꯣꯏ ꯊꯣꯏꯕꯤꯅꯤ꯫ ꯃꯃꯤꯡ ꯊꯣꯏꯕꯤ ꯀꯧꯕ ꯅꯠꯇ꯭ꯔꯣ?" "ꯏꯃꯥ, ꯃꯥꯅꯤ, ꯊꯣꯏꯕꯤꯅꯤ꯫ ꯑꯁꯦꯡꯕ ꯃꯤꯡꯕꯨꯗꯤ ꯍꯦꯃꯥ ꯍꯥꯏꯅ ꯀꯧꯕꯅꯤ꯫ ꯑꯗꯣ ꯃꯌꯥꯝꯅꯗꯤ ꯃꯥꯕꯨ ꯊꯣꯏꯕꯤ ꯍꯥꯏꯅ ꯈꯪꯅꯕꯅꯤ꯫ ꯑꯩ ꯃꯥꯕꯨ ꯊꯤꯕ ꯆꯠꯂꯤꯕꯅꯤ꯫ ꯃꯥꯕꯨ ꯀꯗꯥꯏꯗ ꯂꯩꯍꯧꯕꯒꯦ? ꯊꯣꯏꯕꯤ, ꯃꯥꯕꯨ ꯃꯥꯂꯣꯝꯂꯣꯝꯗ ꯂꯩꯕꯗꯥꯏꯅꯦ? ꯑꯩꯈꯣꯏ ꯁ꯭ꯋꯥꯏꯗ ꯂꯩꯔꯝꯕꯅꯤ꯫ ꯊꯥ ꯑꯃꯨꯛ ꯑꯣꯏꯔꯦ ꯂꯩꯐꯝ ꯍꯣꯡꯈꯤꯕ꯫" "ꯀꯝꯗꯧꯅ? ꯑꯃꯨꯛꯇ ꯁꯦꯡꯅ ꯑꯩꯉꯣꯟꯗ ꯍꯥꯏꯕꯤꯌꯨ꯫" "ꯃꯥꯒꯤ ꯃꯌꯨꯝꯗꯣ ꯃꯤꯅ ꯃꯩ ꯊꯥꯈ꯭ꯔꯦ꯫ ꯑꯍꯤꯡꯗ ꯂꯥꯟꯖꯦꯜꯂꯛꯄꯅꯤ꯫ ꯑꯗꯨꯗ ꯑꯩꯈꯣꯏ ꯁ꯭ꯋꯥꯏꯒꯤ ꯔꯤꯂꯤꯐ ꯀꯦꯝꯞ ꯑꯃꯗ ꯂꯩꯔꯝꯕꯅꯤ ꯃꯇꯣꯝꯇ꯫ ꯑꯗꯨꯒ ꯂꯩꯐꯝ ꯆꯥꯐꯝꯗꯨ ꯐꯤꯕꯝ ꯆꯥꯗ꯭ꯔꯦ ꯍꯥꯏꯗꯅ ꯂꯩꯐꯝꯗꯣ ꯑꯃꯨꯛ ꯍꯣꯡꯍꯟꯈ꯭ꯔꯦ꯫ ꯃꯥꯂꯣꯝꯔꯣꯝꯗ ꯍꯧꯖꯤꯛ ꯂꯩꯔꯝꯒꯅꯤ꯫ ꯐꯣꯟꯁꯨ ꯄꯥꯏꯔꯝꯂꯣꯏꯅꯦ ꯃꯥꯗꯤ꯫ ꯃꯥꯂꯣꯝꯗ ꯑꯩꯈꯣꯏꯒ ꯈꯪꯅꯕꯕꯨꯗꯤ ꯂꯩ꯫ ꯃꯈꯣꯏꯗ ꯍꯪꯕꯤꯔꯛꯀꯦ꯫ ꯅꯪ ꯉꯥꯏꯍꯥꯛ ꯉꯥꯏꯕ ꯌꯥꯒꯗ꯭ꯔꯣ, ꯏꯕꯨꯡꯉꯣ?" "ꯌꯥꯅꯤ ꯏꯃꯥ, ꯌꯥꯅꯤ꯫ ꯑꯩ ꯉꯥꯏꯖꯒꯦ꯫" "ꯍꯩ, ꯏꯕꯦꯝꯆꯥ, ꯅꯪꯕꯨ ꯑꯃꯨꯛꯇ ꯂꯥꯎꯅꯦ ꯁꯣꯝꯗ꯫ ꯅꯪꯕꯨ ꯃꯥꯂꯣꯝ ꯃꯈꯥ ꯂꯩꯀꯥꯏꯗ ꯍꯥꯡꯕ ꯔꯤꯂꯤꯐ ꯀꯦꯝꯞꯗꯣ ꯁꯤꯜꯂꯤ ꯂꯥꯡꯂꯤꯕꯁꯤꯡꯒꯤ ꯐꯣꯟ ꯅꯝꯕꯔꯗꯣ ꯂꯩ ꯍꯥꯏꯕꯗꯥꯏꯅꯦ? ꯑꯃꯨꯛꯇ ꯄꯤꯔꯛꯎꯁꯦ꯫ ꯊꯨꯔꯦꯅꯦꯍꯦ꯫ ꯍꯩ ꯏꯕꯦꯝꯆꯥ, ꯁꯣꯝꯗꯅꯦ, ꯁꯣꯝꯗ꯫" ꯍꯧꯖꯤꯛꯇꯗ ꯆꯅꯤꯡ ꯇꯥꯅ ꯁꯣꯔ ꯍꯣꯟꯗꯣꯛꯄ ꯉꯝꯂꯕꯒꯨꯝ ꯄꯥꯔꯤꯅ, "ꯊꯣꯏ, ꯅꯪꯕꯨ ꯀꯗꯥꯏꯗ ꯂꯩꯕꯒꯦ?" ꯍꯥꯟꯅ ꯂꯥꯛꯂꯝꯈ꯭ꯔꯕ ꯃꯐꯝꯅꯤ, ꯂꯝꯍꯦꯟꯕꯤꯅꯤ ꯍꯦꯃꯥꯗꯣ꯫ ꯊꯥꯏꯅꯁꯨ ꯍꯧꯖꯤꯛꯁꯨ ꯀꯔꯤ ꯑꯍꯣꯡꯕ ꯂꯩꯔꯤꯒꯕ ꯃꯇꯧ ꯑꯁꯦ? ꯑꯁꯨꯛ ꯍꯥꯏꯅ ꯂꯣꯠꯇꯨꯅ ꯂꯩꯕ ꯉꯝꯕꯀꯣ? ꯂꯩꯅ ꯂꯩꯅ ꯂꯩꯇꯦ ꯍꯥꯏꯕ ꯉꯝꯕꯤ꯫ ꯍꯥꯟꯅ ꯂꯥꯛꯂꯝꯕ ꯃꯐꯝ ꯑꯣꯏꯗꯨꯅꯁꯨ ꯄꯥꯔꯤꯅ ꯃꯐꯝ ꯑꯗꯨꯗ ꯍꯦꯃꯥꯕꯨ ꯎꯖꯕ ꯐꯪꯍꯟꯈꯤꯗꯕꯅꯤ꯫ ꯃꯔꯥꯜꯒꯤ ꯗꯟꯗꯤꯅꯤ ꯍꯥꯏꯅ ꯈꯟꯗꯣꯛꯂꯤ꯫ ꯆꯔꯥꯡꯅꯕꯅ ꯃꯐꯝ ꯑꯗꯣ ꯄꯣꯊꯥꯐꯝ ꯈꯪꯗꯦ, ꯂꯩꯐꯝ ꯈꯪꯗꯦ꯫ ꯑꯗꯨꯕꯨ ꯀꯔꯤꯗꯤ ꯎꯄꯥꯏ ꯂꯩꯔꯤꯒꯕ? ꯃꯥꯏꯀꯩ ꯈꯨꯗꯤꯡ ꯑꯉꯥꯡ ꯅꯨꯕꯤ ꯑꯍꯜꯁꯤꯡꯅ ꯂꯥꯡꯕꯒꯤ ꯃꯤꯅꯤꯡꯈꯣꯜ, ꯁꯥꯟꯅꯈꯤꯕ ꯋꯥꯔꯤ ꯂꯣꯏꯕ ꯅꯥꯏꯕ ꯅꯠꯇꯦ꯫ ꯁꯤꯒꯤ ꯃꯊꯛꯇ ꯐꯤꯁꯥꯈꯣꯜ 10ꯃꯨꯛ ꯈꯤꯜꯂꯤꯕ ꯑꯗꯣꯝꯗ ꯇꯦꯛ ꯇꯦꯛ ꯐꯤ ꯁꯥꯕꯒꯤ ꯃꯈꯣꯜ ꯐꯤꯁꯥꯈꯣꯜꯅ ꯄꯨꯝꯅꯤꯟ ꯅꯤꯜꯂꯤ꯫ ꯀꯣꯜ ꯂꯩꯔꯤꯕꯗꯨꯔꯣꯝꯗ ꯃꯆꯤ ꯑꯃꯗ ꯐꯛ ꯁꯦꯒꯥꯏꯔꯕ ꯃꯆꯤ ꯑꯃꯗ ꯃꯁꯥ ꯇꯥꯁꯤꯟꯗꯨꯅ ꯐꯝꯂꯤ꯫ ꯊꯥꯏꯅꯗꯤ ꯃꯄꯨꯅ ꯃꯥꯒꯤꯅꯤ ꯍꯥꯏꯕꯗ ꯀꯔꯤ ꯑꯋꯥꯠꯄ ꯑꯃ ꯂꯩꯍꯟꯈꯤꯕꯒꯦ? ꯑꯗꯨꯕꯨ ꯉꯁꯤꯗꯤ ꯀꯗꯥꯏ? ꯑꯗꯨꯛ ꯄꯤꯗꯣꯟꯅ ꯎꯔꯦ꯫ ꯐꯤꯖꯦꯠ ꯐꯤꯒꯥꯏ ꯁꯦꯠꯂꯝꯃꯤ꯫ ꯀꯨꯆꯨ ꯀꯨꯃꯦꯜ ꯑꯗꯣ ꯇꯥꯏꯐꯠ ꯇꯥꯅ ꯎꯏ꯫ ꯌꯦꯡꯂꯨꯕꯗ ꯃꯁꯥꯅ ꯃꯁꯥꯕꯨ ꯆꯦꯛꯁꯤꯟꯅ ꯌꯦꯡꯖꯗ꯭ꯔꯦ ꯇꯥꯛꯂꯤ꯫ ꯍꯣꯡꯕ ꯅꯥꯏꯗ꯭ꯔꯤꯕ ꯍꯥꯏꯕꯕꯨ ꯇꯊꯛ ꯇꯊꯛ ꯄꯥꯡꯂꯤꯕꯤ ꯃꯤꯠꯂꯨ ꯑꯅꯤꯗꯣ꯫ ꯁꯛꯐꯝ ꯑꯗꯨ ꯃꯄꯨꯡ ꯐꯥꯔꯝꯃꯤ꯫ ꯊꯥꯏꯅ ꯑꯉꯥꯡ ꯑꯣꯏꯅ ꯂꯩꯍꯧꯕꯤ ꯍꯦꯃꯥꯅꯤ꯫ ꯉꯁꯤꯅ ꯃꯄꯨꯡ ꯐꯥꯔꯝꯃꯤ꯫ ꯉꯛꯏꯗꯀꯣ ꯃꯇꯝ ꯅꯪꯁꯦ꯫ ꯑꯁꯨꯛ ꯑꯑꯣꯟꯕ ꯅꯥꯏꯍꯟꯕ ꯑꯣꯏꯔꯦꯀꯣ꯫ ꯈꯣꯟꯖꯦꯜ ꯑꯗꯨ ꯃꯄꯨꯡ ꯐꯥꯔꯦ꯫ ꯇꯧꯔꯤꯕ ꯃꯊꯧ ꯑꯗꯨꯗꯒꯤ ꯃꯤꯠꯐꯝꯗꯤ ꯍꯣꯡꯗꯦ꯫ ꯃꯉꯛ ꯅꯣꯟꯊ ꯂꯩꯕꯅꯤ꯫ ꯏꯅꯦ, ꯑꯩꯅ ꯇꯧꯔꯤꯁꯤꯕꯨ ꯆꯨꯝꯂꯕ꯭ꯔꯥꯅꯦ? ꯍꯥꯏꯌꯨ ꯏꯌꯥ ꯌꯥꯗꯦꯗ꯫ ꯀꯔꯝ ꯀꯥꯟꯗ ꯍꯩꯔꯛꯀꯅꯤ ꯇꯧꯔꯤꯁꯤꯗꯤ ꯑꯩꯗꯤ? ꯋꯥꯉꯥꯡ ꯑꯗꯨ ꯑꯗꯨꯛ ꯍꯣꯡꯂꯦ꯫ ꯌꯥꯝꯅ ꯏꯪ ꯇꯞꯂꯝꯂꯦ ꯂꯝꯍꯦꯟꯕꯤꯗꯨ꯫ ꯍꯩꯅꯤꯗ, ꯍꯩꯅꯤꯗ꯫ ꯍꯥꯟꯅ ꯇꯧꯔꯛꯇꯕꯒꯤ ꯈꯨꯠꯂꯣꯏꯗ꯭ꯔꯤꯕꯅꯤ꯫ ꯑꯣ, ꯑꯗꯨꯝꯅꯅꯦ ꯌꯦꯇꯨꯝꯗꯣ ꯄꯥꯏ꯫ ꯌꯥꯝꯅ ꯅꯛꯁꯤꯟꯅ ꯄꯥꯏꯔꯨꯅꯨꯁꯦ꯫ ꯍꯣ, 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 ꯑꯗꯨꯃꯥꯏꯅ꯫ ꯍꯩꯃꯥ, ꯌꯦꯇꯨꯝ ꯃꯆꯤꯜꯗꯨꯅ ꯑꯃꯨꯛ ꯅꯈꯨꯠ ꯈꯨꯠꯁꯥ ꯃꯇꯣꯜꯗꯨꯗ ꯊꯤꯟꯖꯤꯜꯂꯤꯅꯦ꯫ ꯅꯥꯔꯝꯂꯅꯤꯅꯦ ꯅꯪꯕꯨ꯫ ꯇꯞꯅ ꯇꯞꯅ ꯇꯧꯅꯦ ꯊꯣꯏꯕꯤꯌꯦ꯫ ꯃꯅꯥꯛꯇ ꯐꯝꯂꯤꯕꯤ ꯃꯅꯦ ꯊꯣꯛꯄꯤ ꯅꯨꯄꯤ ꯑꯗꯨꯅ ꯊꯦꯝꯖꯤꯟꯕꯤ꯫ ꯅꯥꯗꯦꯗ ꯅꯦꯅꯦ, ꯑꯩꯁꯤꯃꯅꯦ ꯑꯁꯨꯛ ꯂꯥꯏꯕꯁꯤ ꯐꯥꯎꯕ ꯍꯩꯕ ꯅꯠꯇꯦ, ꯍꯦꯛꯇ ꯁꯣꯏꯈꯤꯕ꯫ ꯁꯤ ꯂꯣꯟꯕꯁꯤꯗ ꯈꯔ ꯊꯨꯅ ꯍꯩꯔꯗꯤ ꯐꯗꯧꯅꯤ ꯌꯥꯝ꯫ ꯊꯣꯏꯕꯤ꯫ ꯍꯦꯃꯥꯡ ꯂꯪ ꯂꯣꯜꯂꯝꯕꯗꯨ ꯆꯞ ꯂꯦꯞꯄꯤ꯫ ꯃꯃꯤꯠ ꯑꯅꯤꯅꯗꯤ ꯌꯦꯡꯂꯗꯤ ꯈꯣꯟꯖꯦꯜ ꯑꯗꯨ ꯀꯥꯎꯕ ꯉꯝꯗ꯭ꯔꯤ꯫ ꯅꯠꯇꯦ, ꯀꯥꯎꯊꯣꯛꯂꯒꯦ ꯂꯤꯁꯤꯡꯂꯛ ꯍꯣꯠꯅꯔꯨꯔꯕꯁꯨ ꯀꯥꯎ ꯍꯥꯏꯕ ꯉꯝꯗ꯭ꯔꯕꯅꯤ꯫ ꯑꯩꯅꯤ, ꯑꯩꯅꯤ꯫ ꯌꯦꯡꯗꯨꯅ ꯂꯩꯔꯦ ꯀꯩꯗꯧꯔꯦ? ꯑꯩꯕꯨ ꯀꯥꯎꯔꯕ꯭ꯔꯣ? ꯃꯅꯦꯗꯨꯅ ꯃꯨꯟꯅ ꯌꯦꯡꯂꯛꯏ ꯋꯥ ꯍꯥꯏꯔꯛꯂꯤꯕ ꯅꯨꯄꯥꯗꯨꯗ꯫ ꯁꯤꯗ ꯂꯩꯕ ꯅꯠꯇꯦ, ꯀꯗꯣꯝꯗꯒꯤ ꯂꯥꯛꯂꯤꯕꯅꯣ? ꯍꯦꯃꯥ ꯐꯝꯂꯝꯕꯗꯒꯤ ꯄꯨꯛ ꯍꯧꯒꯠꯈꯤ꯫ ꯏꯅꯦ, ꯃꯤ ꯂꯥꯛꯂꯤ꯫ ꯄꯥꯔꯤꯗ ꯍꯟꯅ ꯌꯦꯡꯂꯝꯗ ꯆꯠꯈꯤꯒꯦ ꯂꯥꯛꯅꯤ꯫ ꯀꯔꯤ? ꯑꯩꯅ ꯂꯣꯠꯇꯨꯅ ꯂꯩꯖꯕꯕꯨ ꯅꯪꯅ ꯏꯃꯥꯡꯗ ꯂꯦꯞꯂꯛꯄ ꯁꯥꯏ꯫ ꯑꯩꯅ ꯌꯥꯅꯤ ꯈꯟꯕ꯭ꯔꯥ? ꯊꯥꯏꯅꯒꯤ ꯑꯄꯪꯕꯤ ꯑꯩꯗꯨ ꯅꯠꯇ꯭ꯔꯦ꯫ ꯍꯩ, ꯏꯕꯨꯡꯉꯣ, ꯀꯅꯥꯅꯣꯅꯦ? ꯀꯔꯤ ꯇꯧꯔꯦ? ꯀꯅꯥ ꯍꯪꯕꯅꯣ? ꯏꯅꯦ, ꯑꯩ ꯊꯣꯏꯕꯤꯕꯨ ꯊꯤꯖꯔꯛꯄꯅꯤ꯫ ꯍꯩꯃꯥ, ꯍꯥꯟꯅ ꯈꯪꯅꯕ ꯃꯔꯨꯞꯂꯣ? ꯂꯥꯎ, ꯂꯥꯎ, ꯆꯪꯂꯛꯑꯣ꯫ ꯂꯦꯞꯇꯨꯅ ꯂꯩꯔꯗꯤ ꯀꯩꯗꯧꯔꯦ? ꯍꯩ, ꯊꯣꯏꯕꯤ, ꯀꯧꯁꯤꯜꯂꯨꯅꯦ꯫ ꯏꯕꯨꯡꯉꯣ, ꯁꯤꯗ ꯐꯝꯃꯨꯁꯦ꯫ ꯍꯩꯃꯥ, ꯊꯣꯏꯕꯤ, ꯀꯗꯣꯝꯗꯅꯣ ꯅꯪꯅ? ꯅꯪ ꯍꯪꯕ ꯃꯤ ꯂꯥꯛꯑꯒ ꯆꯠꯂꯤꯕꯗꯨꯕꯣ? ꯉꯥꯏꯈꯣ, ꯉꯥꯏꯈꯣ, ꯁꯤꯗ ꯂꯥꯛꯈꯣꯅꯦ ꯅꯪꯕꯣ꯫ ꯍꯦꯃꯥ ꯍꯦꯛ ꯆꯠꯈꯤꯕ ꯉꯝꯗ꯭ꯔꯤ꯫ ꯊꯥꯡꯗꯣꯛꯂꯨꯔꯕ ꯈꯣꯡꯊꯥꯡꯗꯣ ꯑꯗꯨꯛ ꯍꯩꯅꯗ ꯂꯦꯞꯇꯨꯅ ꯂꯩꯈ꯭ꯔꯦ꯫ ꯄꯥꯔꯤ ꯏꯅꯦꯗꯨꯗ ꯌꯦꯡꯂꯛꯏ꯫ ꯍꯦꯃꯥꯅ ꯃꯃꯥꯏ ꯂꯩꯊꯣꯛ ꯂꯩꯔꯤꯕ ꯔꯣꯝꯗꯨꯗ ꯆꯪꯁꯤꯜꯂꯛꯏ꯫ ꯑꯩꯅꯦ ꯊꯣꯏꯕꯤ꯫ ꯏꯅꯦꯗꯣ ꯐꯝꯂꯝꯕꯗꯒꯤ ꯍꯧꯒꯠꯂꯛꯏ꯫ "ꯐꯝꯃꯨ, ꯐꯝꯃꯨ ꯏꯕꯨꯡꯉꯣ꯫ ꯅꯥꯇꯩꯗꯤ ꯆꯥꯗ꯭ꯔꯦꯗ ꯃꯐꯝꯁꯤ꯫ ꯑꯩꯅꯦ ꯑꯁꯣꯝꯂꯣꯝꯗ ꯀꯧꯔꯛꯏ꯫ ꯉꯥꯏꯍꯥꯛꯇ ꯊꯣꯛꯎꯒꯦꯀꯣ꯫" ꯇꯨꯃꯤꯟ ꯂꯩꯈꯤ ꯄꯥꯔꯤꯗꯨ꯫ ꯄ꯭ꯔꯚꯕ ꯆꯪꯁꯤꯜꯂꯛ ꯍꯦꯃꯥꯒꯤ ꯃꯃꯥꯡꯗ ꯂꯦꯞꯄꯤ꯫ ꯃꯉꯛ ꯆꯦꯞꯊꯗꯨꯅ ꯌꯦꯡꯂꯛꯏ꯫ "ꯑꯩꯅꯦ꯫" ꯍꯟꯅ ꯌꯦꯡꯂꯛꯇꯦ꯫ "ꯈꯨꯝꯂꯔꯣꯏꯗ꯭ꯔꯣ?" ꯍꯦꯃꯥ ꯉꯦꯛ ꯐꯝꯊꯩ, ꯄꯥꯔꯤꯗ ꯐꯠꯂꯞ ꯌꯦꯡꯂꯨꯏ꯫ ꯀꯨꯏꯅ ꯌꯦꯡꯂꯨꯕ ꯉꯝꯂꯤꯔꯣꯏ꯫ ꯃꯃꯥꯏ ꯅꯣꯟꯊ, ꯃꯈꯨꯠ ꯑꯅꯤ ꯄꯥꯏꯁꯤꯟꯂꯤ꯫ "ꯀꯔꯤ ꯍꯥꯏꯒꯦ?" ꯄꯥꯔꯤꯗꯤ ꯑꯁꯨꯝ ꯂꯦꯞꯇꯨꯅ ꯂꯩꯈ꯭ꯔꯦ꯫ ꯀꯔꯤ ꯋꯥꯍꯩ ꯍꯥꯏꯔꯨꯒꯕ? ꯍꯥꯏꯅꯤꯡꯕꯗꯤ ꯂꯣꯏꯕ ꯅꯥꯏꯔꯣꯏ꯫ ꯀꯔꯤ ꯋꯥꯍꯩ ꯍꯥꯟꯅ ꯈꯟꯗꯣꯛꯇꯨꯅ ꯃꯥꯅ ꯍꯥꯏꯔꯨꯒꯗꯕ? ꯏꯀꯥꯏ ꯈꯪꯗꯦ ꯆꯩꯔꯝꯒꯅꯤ ꯍꯦꯃꯥꯅ ꯃꯥꯕꯨꯗꯤ꯫ ꯑꯗꯨꯕꯨ ꯃꯔꯥꯜꯒꯤ ꯗꯟꯗꯤꯅꯤ꯫ ꯍꯦꯃꯥ ꯉꯥꯏꯍꯥꯛ ꯃꯃꯥꯏ ꯅꯣꯟꯊ ꯇꯨꯃꯤꯟ ꯂꯩꯔꯨꯏ꯫ ꯑꯗꯨꯕꯨ ꯀꯔꯤ ꯈꯜꯂꯨꯔꯕ, ꯃꯁꯥ ꯂꯥꯛꯁꯤꯟꯗꯨꯅ ꯃꯃꯥꯏ ꯅꯣꯟꯈꯠ ꯂꯦꯞꯂꯤꯕ ꯊꯥꯏꯅꯒꯤ ꯃꯥꯒꯤ ꯃꯨꯔꯇꯤ ꯑꯗꯨꯗ ꯃꯤꯠꯌꯦꯡ ꯊꯝꯈ꯭ꯔꯦ꯫ ꯃꯃꯥꯏ ꯑꯗꯨ ꯑꯃꯨꯛ ꯅꯣꯟꯊꯈꯤ꯫ ꯍꯦꯃꯥꯅ ꯇꯞꯅ ꯍꯥꯏꯔꯛꯏ, "ꯍꯥꯏꯔꯣ, ꯍꯥꯏꯅꯤꯅ꯫" ꯇꯨꯃꯤꯟ ꯂꯩꯔꯨ, ꯄꯥꯔꯤꯒꯤ ꯋꯥꯍꯩ ꯑꯃ ꯉꯥꯏꯔꯤꯗꯨꯒꯨꯝ꯫ ꯑꯗꯨꯕꯨ ꯏꯉꯛ ꯉꯛꯏ, ꯄꯥꯔꯤꯅ ꯃꯅꯥꯛꯇ ꯅꯛꯅ ꯐꯝꯊꯔꯛꯂꯤꯕ꯫ ꯍꯦꯃꯥ ꯁꯠ ꯍꯟꯗꯣꯛꯏ ꯃꯁꯥꯗꯣ꯫ ꯄꯥꯔꯤ ꯍꯥꯏꯅꯤꯡꯗꯅ ꯅꯣꯛ, ꯃꯉꯛ ꯆꯦꯞꯊ ꯍꯦꯃꯥꯕꯨ ꯌꯦꯡ꯫ ꯄꯨꯝꯅꯃꯛ ꯃꯤꯀꯨꯞ ꯑꯗꯨꯗ ꯅꯥꯊꯩꯗꯨꯅ ꯊꯝꯈꯤ꯫ ꯃꯅꯥꯛꯇ ꯐꯝꯂꯤꯕꯤ ꯑꯗꯨ ꯃꯥꯒꯤ ꯊꯥꯏꯅꯒꯤ ꯍꯦꯃꯥꯗꯨꯅꯤ꯫ ꯃꯁꯥꯃꯛꯅ ꯃꯨꯔꯇꯤ ꯑꯗꯨꯅꯤ ꯈꯟꯈꯤ꯫ "ꯅꯪ ꯑꯣꯜꯂꯦ, ꯅꯪ ꯍꯣꯡꯂꯦ ꯍꯥꯏꯕ ꯑꯩ ꯈꯪꯏ꯫ ꯑꯗꯨꯕꯨ ꯉꯁꯤꯗꯤ, ꯉꯁꯤ ꯈꯛꯇꯤ ꯍꯥꯟꯅꯒꯤ ꯑꯩꯒꯤ ꯂꯝꯍꯦꯟꯕꯤꯗꯨ ꯑꯣꯏꯈꯣꯕ꯫"